ꯑꯗꯩ ꯁꯨꯃꯥꯏꯅ ꯃꯊꯪ ꯃꯊꯪ ꯇꯧꯕꯁꯤꯗ ꯉꯁꯤꯁꯨ ꯑꯃꯨꯛ ꯌꯥꯝꯅ, ꯉꯔꯥꯡ ꯅꯍꯥꯟ ꯇꯥꯔꯤꯛ 30ꯁꯦ ꯑꯩꯈꯣꯏ ꯌꯥꯝ ꯔꯤꯂꯥꯏꯕꯜ ꯁꯣꯔꯁ ꯑꯃ ꯐꯪꯕ, ꯕꯪꯒ꯭ꯂꯥꯗꯦꯁꯤ ꯑꯣꯏꯅꯤ ꯍꯥꯏꯅ ꯆꯤꯡꯅꯕ ꯈꯔ ꯑꯩꯈꯣꯏ ꯀꯩꯅꯣꯗ, ꯃꯌꯥꯡ ꯏꯝꯐꯥꯜꯗ ꯕꯦꯀꯔꯤ ꯁꯥꯕꯒꯤ ꯃꯐꯝ ꯈꯔꯗ ꯁꯨꯃꯥꯏꯅ ꯋꯥꯛ ꯇꯧꯔꯒ ꯂꯩꯔꯦ, ꯗꯨꯀꯥꯟ ꯇꯧꯔꯒ ꯂꯩꯔꯦꯅ ꯄꯥꯎ ꯐꯪꯕꯗꯒꯤ ꯑꯩꯈꯣꯏ ꯍꯣꯝ ꯗꯤꯄꯥꯔꯠꯃꯦꯟꯒꯤ ꯃꯈꯥꯗ ꯑꯩꯈꯣꯏ ꯏꯟꯁꯇ꯭ꯔꯛꯁꯟ ꯇꯧꯔꯀꯥꯟꯗ ꯄꯨꯂꯤꯁꯀꯤ ꯁ꯭ꯄꯦꯁꯦꯜ ꯇꯤꯝ ꯇꯧꯔꯒ ꯆꯦꯛ ꯇꯧꯍꯟꯕꯅꯤ꯫ ꯃꯗꯨꯒꯤ ꯆꯦꯛ ꯇꯧꯕꯗꯨꯗ ꯑꯩꯈꯣꯏ ꯀꯩꯅꯣꯁꯤ ꯃꯤ 25-26ꯁꯤ ꯑꯩꯈꯣꯏ ꯕꯦꯀꯔꯤ ꯁꯥꯕꯒꯤꯅꯦꯅ ꯇꯧꯔꯒ ꯀꯩꯅꯣꯁꯤ ꯄꯥꯏꯔꯒ ꯂꯩꯔꯝꯕ, ꯑꯩꯈꯣꯏꯒꯤ ILP card ꯄꯥꯁꯁꯤ ꯄꯥꯏꯔꯒ꯫ ꯀꯔꯤꯅꯣ ꯑꯗꯨꯗꯤ ꯑꯩꯈꯣꯏꯅ ꯕꯦꯀꯔꯤ ꯁꯥꯕꯒꯤꯗꯤ ꯑꯩꯈꯣꯏꯒꯤ ꯀꯩꯅꯣꯒꯤ ꯔꯨꯜꯁꯤꯗ ꯌꯥꯎꯗꯦ ꯍꯥꯏꯔꯤꯕ, ꯑꯩꯈꯣꯏꯒꯤ ꯏꯟꯅꯔ ꯂꯥꯏꯟ ꯄꯥꯔꯃꯤꯠꯀꯤ ꯔꯨꯜꯁꯤꯗꯩꯗ ꯋꯥꯀꯔꯁ ꯌꯥꯎꯏ꯫ ꯋꯥꯀꯔꯁꯤ ꯀꯔꯝꯕꯅꯣ ꯍꯥꯏꯔꯀꯥꯟꯗ ꯒꯣꯔꯃꯦꯟꯒꯤ ꯄ꯭ꯔꯣꯖꯦꯛꯁꯤꯡꯗ ꯑꯣꯔ ꯀꯝꯄꯅꯤꯒꯤ ꯄ꯭ꯔꯣꯖꯦꯛꯁꯤꯡ, ꯒꯣꯔꯃꯦꯟꯒꯤ ꯄ꯭ꯔꯣꯖꯦꯛꯁꯤꯡ, ꯃꯗꯨꯗꯩꯗ ꯀꯟꯁꯇ꯭ꯔꯛꯁꯟ ꯋꯥꯀꯔ ꯍꯥꯏꯕ, ꯀꯟꯁꯇ꯭ꯔꯛꯁꯟ ꯋꯥꯀꯔ ꯍꯥꯏꯕ꯫ ꯑꯗꯣ ꯃꯗꯨ ꯃꯣꯏꯅ ꯁꯣꯝꯗ, ꯑꯗꯨꯁꯨ ꯀꯟꯁꯇ꯭ꯔꯛꯁꯟ ꯋꯥꯀꯔꯁꯤꯁꯨ those permanent citizen of Manipur, permanent residents of ꯃꯅꯤꯄꯨꯔꯒꯤꯗꯨꯅ sponsor ꯇꯧꯔꯒ ꯇꯧꯒꯗꯕ ꯑꯣꯏꯕ꯫ ꯌꯥꯝ ꯐꯖꯅ ꯗꯤꯇꯦꯜ ꯏꯔꯤꯕꯅꯦ꯫ ꯏꯅ ꯏꯅ ꯍꯥꯏꯔꯤꯕꯁꯤ ꯃꯣꯏ ꯇꯧꯔꯀꯥꯟꯗ ꯃꯤꯑꯣꯏ 29ꯗ ꯇꯧꯔꯝꯕ꯫ 29ꯁꯤꯒꯤ ꯃꯅꯨꯡꯗ ꯑꯩꯈꯣꯏꯒꯤ ꯔꯤꯒꯨꯂꯔ ꯄꯥꯔꯃꯤꯠ, ꯂꯦꯕꯔ ꯄꯥꯔꯃꯤꯠ ꯂꯩꯔꯤ, ꯔꯤꯒꯨꯂꯔ ꯑꯣꯏꯅ ꯊꯥ 3ꯒꯤ ꯆꯪꯕ ꯌꯥꯕ, ꯑꯗꯨꯒ ꯑꯃꯨꯛ ꯊꯣꯛꯈꯤꯕ, ꯑꯗꯨꯒꯨꯝꯕꯁꯨ ꯃꯣꯏ ꯑꯍꯨꯝ ꯃꯔꯤ ꯑꯃ ꯌꯥꯎꯔꯝꯃꯦ꯫ ꯑꯗꯨꯗꯤ ꯍꯣꯔꯦꯟ ꯑꯩ ꯗꯤꯇꯦꯜ ꯆꯦ ꯑꯣꯏꯅ ꯄꯤꯖꯔꯒꯦ꯫ ꯑꯗ ꯁꯤꯗꯩꯗ ꯃꯣꯏꯁꯤ ꯇꯥꯔꯤꯛ 30ꯗ ꯑꯩꯈꯣꯏꯅ ꯃꯌꯥꯡ ꯏꯝꯐꯥꯜ ꯕꯦꯡꯒꯨꯟꯒꯤꯁꯤꯗꯩꯗ ꯍꯥꯏꯔꯤꯕ ILPꯒꯤ ꯆꯦꯛꯁꯤ ꯇꯧꯕꯅꯤ, ꯄꯨꯂꯤꯁꯁꯤꯡꯅ ꯇꯧꯀꯥꯟꯗ꯫ ꯃꯁꯤꯗꯩꯗ ꯃꯤ 29ꯅꯤ ꯑꯩꯈꯣꯏꯅ ꯐꯪꯕꯁꯦ꯫ ꯃꯣꯏꯁꯦ ꯑꯁꯥꯝꯒꯤ ꯑꯦꯗ꯭ꯔꯦꯁ, ꯑꯥꯙꯥꯔ ꯄꯥꯏꯔꯝꯃꯦ, ꯑꯁꯥꯝꯒꯤ꯫ ꯑꯗꯣ ꯑꯁꯥꯝꯒꯤ, ꯑꯩ ꯃꯈꯥ ꯂꯥꯛꯆꯒꯦ꯫ ꯑꯁꯥꯝꯒꯤ ꯄꯥꯏꯔꯝꯃꯤ꯫ ꯑꯗꯨꯒ ꯏꯟꯅꯔ ꯂꯥꯏꯟ ꯄꯔꯃꯤꯠꯀꯤ, ꯄꯔꯃꯤꯠ 2019ꯒꯤ ꯃꯇꯨꯡ ꯏꯟꯅꯗꯤ ꯃꯌꯥꯝꯅꯁꯨ ꯍꯦꯟꯅ ꯈꯪꯉꯤ, ꯂꯦꯕꯔ ꯄꯔꯃꯤꯠꯁꯤ is issued for a specific period of time or to a group of labourers or individual labour brought by any contractor or firm or company or individual engaging them for construction work. ꯁꯤ ꯈꯛꯇꯅꯦꯕ ꯑꯩꯈꯣꯏꯒꯤꯗ ꯆꯠꯅꯔꯤꯁꯦ꯫ ꯑꯗꯣ ꯁꯤꯒꯤ ꯋꯥꯡꯃꯗ ꯇꯧꯔꯝꯕ ꯍꯥꯏꯕ ꯇꯥꯔꯦ꯫ ꯇꯧꯔꯝꯕꯗꯒꯤ ꯑꯩꯈꯣꯏ ꯊꯤꯒꯠꯂꯕ ꯃꯇꯨꯡꯗ ꯃꯣꯏꯁꯤ ꯑꯩꯈꯣꯏ ꯑꯣꯐꯤꯁꯥꯔ ꯑꯃ ꯂꯥꯟꯅ ꯆꯦꯛꯁꯤꯟꯗꯅ ꯃꯁꯤ ꯇꯧꯔꯝꯕꯒꯤ ꯑꯣꯐꯤꯁꯥꯔ ꯑꯃ ꯑꯩꯈꯣꯏ ꯔꯦꯚꯤꯅ꯭ꯌꯨ ꯗꯤꯄꯥꯔꯠꯃꯦꯟꯒꯤ SDCꯅꯤ, ꯑꯩꯈꯣꯏ ꯁꯁꯄꯦꯟ ꯇꯧꯔꯦ꯫ ꯑꯗꯨꯒ ꯍꯥꯟꯅ ꯇꯧꯈꯤꯕꯗꯨꯅꯦ, ꯁꯤ ꯉꯁꯤ ꯇꯧꯔꯤꯁꯤꯅ ꯇꯧꯔꯀꯥꯟꯗ ꯑꯩꯈꯣꯏ ꯗꯤꯄꯥꯔꯠꯃꯦꯟꯇꯦꯜ ꯏꯟꯀ꯭ꯋꯥꯔꯤ ꯐꯖꯅ ꯇꯧꯔꯀꯥꯟꯗ ꯃꯣꯏꯒꯤ ꯆꯞ ꯆꯥꯕ ꯃꯔꯝꯗꯤ ꯑꯦꯛꯁꯟ ꯂꯧꯈꯠꯀꯅꯤ꯫ ꯃꯔꯝꯗꯤ ꯀꯩꯅꯣꯗ ꯑꯃ ꯁꯣꯏꯕ ꯌꯥꯗꯦꯕ ꯑꯩꯈꯣꯏ꯫ ꯑꯃ ꯁꯣꯏꯕꯗꯅꯦꯕ ꯉꯁꯤ ꯑꯩꯈꯣꯏꯅ ꯊꯦꯡꯅꯔꯤꯕ ꯃꯌꯥꯝꯁꯦ꯫ ꯃꯃꯥꯡꯂꯣꯝꯒꯤ ꯃꯦꯜꯂꯤꯉꯩꯗ ꯃꯅꯤꯡꯂꯣꯝꯗꯩꯅꯦꯕ ꯄꯨꯂꯞ ꯑꯃꯨꯛ ꯆꯪꯉꯒ ꯁꯤ ꯇꯧ ꯂꯩꯔꯝꯃꯤꯁꯦ꯫ ꯂꯩꯕꯥꯛꯁꯤ ꯁꯥꯁꯟꯁꯤ ꯑꯩꯈꯣꯏ ꯑꯗꯨꯅꯅꯦ ꯑꯩꯅ ꯑꯩꯈꯣꯏ ꯁꯤꯟꯁꯤꯔꯤꯇꯤ ꯑꯃꯈꯛ, ꯏꯂꯦꯛꯇꯦꯗ ꯃꯦꯝꯕꯔꯁꯤꯡꯒꯤ ꯃꯔꯛꯇ ꯑꯩꯈꯣꯏ ꯌꯨꯅꯤꯇꯤ ꯑꯃ ꯗꯔꯀꯥꯔ ꯂꯩ꯫ ꯑꯗꯩ ꯒꯣꯔꯃꯦꯟ ꯑꯣꯐꯤꯁꯤꯌꯦꯜꯁꯤꯡꯒꯤ ꯃꯔꯛꯁꯤꯗ ꯑꯩꯈꯣꯏ ꯁꯤꯟꯁꯤꯔꯤꯇꯤ ꯑꯃꯈꯛ ꯗꯔꯀꯥꯔ ꯂꯩ, ꯑꯣꯅꯔꯁꯤꯞ ꯌꯥꯎꯅ ꯊꯕꯛ ꯇꯧꯕ꯫ ꯑꯣ, ꯂꯩꯕꯥꯛꯁꯤ ꯑꯩꯈꯣꯏꯒꯤꯅꯤꯀꯣ ꯍꯥꯏꯅ꯫ ꯂꯝꯗꯝꯁꯤꯗ ꯂꯩꯕꯤꯔꯤꯕ ꯃꯩꯇꯩ ꯈꯪꯗꯦ, ꯃꯩꯇꯩ ꯄꯥꯡꯒꯜ ꯈꯪꯗꯦ, ꯑꯗꯒꯤ ꯊꯥꯗꯧ ꯈꯪꯗꯦ, ꯄꯥꯏꯇꯦ ꯈꯪꯗꯦ, ꯇꯥꯡꯈꯨꯜ ꯈꯪꯗꯦ, ꯃꯥꯎ ꯈꯪꯗꯦ, ꯃꯔꯥꯝ ꯈꯪꯗꯦ, ꯖꯦꯂꯦꯔꯣꯡ ꯈꯪꯗꯦ, ꯑꯩꯈꯣꯏꯒꯤ ꯂꯝꯅꯤ꯫ ꯑꯗꯨꯅ ꯑꯩꯈꯣꯏꯁꯦ ꯑꯣꯅꯔꯁꯤꯞ ꯑꯃ, ꯑꯩꯈꯣꯏ ꯃꯄꯨꯅꯤ꯫ ꯀꯅꯥꯅ ꯃꯤꯇꯣꯞꯅ? ꯃꯔꯝꯗꯤ ꯑꯩꯈꯣꯏ ꯁꯤ ꯀꯔꯤꯒꯤꯅꯣ? ꯃꯤꯁꯤꯡ ꯌꯥꯝꯖꯗꯕ ꯑꯩꯈꯣꯏ, ꯏꯚꯟ ꯑꯁꯥꯝ ꯐꯥꯎꯗ ꯍꯧꯖꯤꯛ ꯊꯛ ꯊꯛ ꯅꯦꯛꯑꯦꯕ ꯁꯤꯒꯨꯝꯕ ꯏꯟꯐꯤꯜꯇ꯭ꯔꯦꯠ ꯇꯧꯔꯛꯄ ꯕꯪꯒ꯭ꯂꯥꯗꯦꯁꯇꯒꯤ ꯀꯔꯤꯗꯒꯤ ꯂꯥꯛꯄ ꯃꯌꯥꯝ꯫ ꯇ꯭ꯔꯤꯄꯨꯔꯥꯗꯒ ꯇꯧꯔꯤ, ꯅꯨꯡꯇꯤꯒꯤ ꯐꯥꯏ꯫ ꯅꯨꯡꯇꯤꯒꯤ ꯐꯥꯏꯕ, ꯇ꯭ꯔꯤꯄꯨꯔꯥꯒꯤ ꯕꯣꯔꯗꯔ ꯂꯥꯟꯁꯤꯜꯂꯛꯄꯒꯤ ꯐꯥꯏ, ꯑꯁꯥꯝꯒꯤ ꯕꯣꯔꯗꯔ ꯂꯥꯟꯁꯤꯜꯂꯛꯄꯒꯤ ꯐꯥꯏ, ꯃꯌꯥꯝ ꯍꯦꯟꯅ ꯎꯕꯤꯔꯝꯒꯅꯤ꯫ ꯑꯗ ꯑꯩꯈꯣꯏ ꯁꯤꯗꯗꯤ ꯑꯩꯈꯣꯏꯗꯤ ꯏꯁꯣꯔꯅ ꯆꯥꯟꯕꯤꯗꯅ ꯁꯦꯟꯇꯔꯒꯤ ꯂꯤꯗꯔꯁꯤꯡꯅ ꯑꯩꯈꯣꯏꯕꯨ ꯑꯩꯈꯣꯏꯒꯤ ꯌꯨꯅꯤꯛꯅꯦꯁ, ꯑꯩꯈꯣꯏꯒꯤ ꯃꯁꯤꯡ ꯌꯥꯝꯖꯗꯕ ꯑꯩꯈꯣꯏꯒꯤ ꯃꯣꯡꯒꯣꯂꯣꯏꯗ ꯁ꯭ꯇꯣꯛꯁꯤ ꯑꯩꯈꯣꯏꯒꯤꯁꯤ ꯎꯔꯛꯑꯀꯥꯟꯗ, ꯃꯣꯏꯁꯤꯗꯤ ꯄ꯭ꯔꯣꯇꯦꯛ ꯇꯧꯔꯒ, ꯄ꯭ꯔꯤꯖꯥꯕ ꯇꯧꯔꯒ ꯊꯝꯒꯗꯕ ꯑꯗꯨꯒꯨꯝꯕ ꯀꯝꯃꯨꯅꯤꯇꯤꯅꯤ, ꯃꯣꯏꯁꯤ ꯃꯁꯤꯡꯁꯨ ꯌꯥꯝꯗꯦꯅ ꯇꯧꯔꯀꯥꯟꯗ ꯏꯟꯅꯔ ꯂꯥꯏꯟ ꯄꯔꯃꯤꯠ ꯄꯤꯔꯛꯈꯤꯅꯦꯕ꯫ ꯑꯗꯣ ꯄꯤꯔꯛꯏꯕ ꯏꯟꯅꯔ ꯂꯥꯏꯟ ꯄꯔꯃꯤꯠꯇꯨ ꯁꯤꯖꯤꯟꯅꯒꯗꯕ, ꯏꯝꯄ꯭ꯂꯤꯃꯦꯟ ꯇꯧꯒꯗꯕ ꯑꯩꯈꯣꯏꯅ ꯍꯨꯔꯥꯟ ꯂꯥꯟꯅ ꯁꯨꯃꯥꯏꯅ ꯇꯧꯔꯗꯤ ꯀꯃꯥꯏꯅ ꯇꯧꯅꯤ? ꯂꯩꯕꯥꯛ ꯀꯃꯥꯏꯅ ꯇꯧꯒꯗꯒꯦꯕ?